ꯁꯤ ꯇꯧ꯫ ꯁꯦ ꯑꯩꯈꯣꯏ ꯍꯧꯖꯤꯛ ꯀꯩꯅꯣꯒꯤꯗ ꯈꯣꯡꯃꯟꯒꯤ ꯖꯣꯟ 4ꯅꯦ ꯑꯩꯈꯣꯏ ꯂꯩꯖꯔꯤꯁꯦ꯫ ꯍꯧꯖꯤꯛ ꯑꯩꯈꯣꯏ ꯃꯌꯥꯝ ꯑꯗ ꯑꯩꯈꯣꯏ ꯁꯦꯟ ꯇꯤꯚꯤꯒꯤ ꯇꯤꯝꯁꯨ ꯂꯩꯔꯤ꯫ ꯍꯧꯖꯤꯛ ꯈꯣꯡꯃꯟ ꯖꯣꯟ 4ꯁꯦ ꯁꯣꯝ ꯅꯥꯀꯟꯗ ꯏꯂꯦꯛꯁꯟ ꯅꯣꯡꯃꯩꯀꯣ꯫ ꯑꯗꯣ ꯁꯤꯒꯤ ꯍꯧꯖꯤꯛ ꯂꯩꯔꯤꯕ ꯁꯤꯆꯨꯋꯦꯁꯟꯁꯦ ꯑꯩ ꯎꯠꯆꯔꯛꯀꯦꯀꯣ꯫ ꯁꯤꯗ ꯂꯩꯔꯤꯕ ꯁꯤꯆꯨꯋꯦꯁꯟ ꯎꯠꯆꯔꯛꯀꯦ꯫ ꯃꯌꯥꯝ ꯁꯤ ꯂꯩꯔꯦ ꯍꯧꯖꯤꯛ ꯁꯤꯗ ꯑꯩꯈꯣꯏꯒꯤ ꯄ꯭ꯔꯦꯁ ꯉꯥꯛꯇꯅꯤ, ꯄ꯭ꯔꯦꯁ ꯉꯥꯛꯇ, ꯑꯩꯈꯣꯏ ꯁꯤ ꯂꯩ ꯄ꯭ꯔꯦꯁ ꯉꯥꯛꯇꯅꯤ꯫ ꯑꯧ꯫ ꯅꯝꯁꯤꯜꯂꯒ ꯆꯠꯈꯤꯕꯅꯦꯕ꯫ ꯑꯣꯀꯦ꯫ ꯚꯣꯠꯁꯤ ꯀꯩꯅꯣ ꯑꯩꯈꯣꯏ ꯑꯞꯗꯦꯠ ꯇꯧꯖꯔꯛꯀꯦ꯫ ꯄ꯭ꯔꯦꯁꯀꯤꯁꯨ ꯑꯩꯈꯣꯏꯒꯤ ꯃꯦꯛꯁꯤꯃꯝ ꯕꯦꯁ ꯂꯦꯚꯦꯜꯗ ꯍꯣꯠꯅꯖꯔꯛꯀꯦ ꯃꯌꯥꯝꯒꯤ ꯀꯩꯅꯣ ꯇꯧꯅꯕ꯫ ꯁꯤꯗ ꯂꯩꯔꯤꯕ ꯁꯤꯆꯨꯋꯦꯁꯟꯁꯤ ꯁꯤ ꯂꯩꯔꯦ꯫ ꯁꯤ ꯂꯩꯔꯦ ꯑꯩꯈꯣꯏ ꯍꯧꯖꯤꯛ ꯁꯤꯆꯨꯋꯦꯁꯟꯁꯦ꯫ ꯂꯥꯏꯚ ꯊꯥ ꯌꯥꯕ ꯊꯥꯈ꯭ꯔꯣ ꯁꯤꯒꯤ ꯁꯤꯆꯨꯋꯦꯁꯟꯁꯤꯗ꯫ ꯍꯥꯏꯗꯒꯤ ꯑꯩꯈꯣꯏ ꯄ꯭ꯔꯦꯁꯀꯤ ꯃꯌꯥꯝꯁꯨ ꯁꯤꯗ ꯂꯩꯔꯤ, ꯃꯌꯥꯝ ꯂꯥꯛꯇꯨꯅ ꯂꯩꯔꯤ ꯁꯤꯗ꯫ ꯑꯩꯈꯣꯏ ꯍꯧꯖꯤꯛ ꯃꯅꯤꯄꯨꯔꯗ ꯂꯩꯔꯤꯕ ꯏꯂꯦꯛꯁꯟꯁꯦ ꯐ꯭ꯔꯤ ꯑꯦꯟ ꯐꯤꯌꯔ ꯑꯣꯏꯕ ꯏꯂꯦꯛꯁꯟ ꯍꯥꯏꯕꯗꯨꯅꯤ ꯍꯥꯏꯕꯤꯒꯗ꯭ꯔꯥ? ꯁꯤꯗ ꯍꯧꯖꯤꯛ ꯍꯧꯖꯤꯛ ꯂꯩꯔꯤꯕ ꯁꯤꯆꯨꯋꯦꯁꯟꯁꯦ, ꯈꯣꯡꯃꯟ ꯖꯣꯟ 4 ꯀꯣ, ꯑꯩꯈꯣꯏ ꯍꯧꯖꯤꯛ ꯂꯩꯔꯤꯁꯦ EVM ꯊꯨꯒꯥꯏꯈ꯭ꯔꯦ꯫ ꯍꯥꯟꯅ ꯃꯤ ꯆꯪꯉꯛꯑꯒ ꯊꯥꯗꯔꯝꯕꯒꯤ ꯀꯩꯅꯣꯅꯤ꯫ ꯊꯥꯗꯒꯦꯅ ꯆꯪꯉꯨꯕ ꯃꯇꯝꯗ ꯊꯥꯗꯔꯒ ꯂꯩꯔꯝꯕꯗꯒꯤ ꯊꯥꯗꯒꯗꯕ ꯃꯤꯗꯨꯒꯤ ꯔꯥꯏꯠ ꯃꯠꯄꯒ ꯆꯞ ꯃꯥꯟꯅꯩ꯫ ꯑꯗꯨꯒꯤ ꯀꯟꯅ ꯏꯔꯥꯡ ꯊꯣꯛꯏ ꯍꯧꯖꯤꯛꯁꯦ꯫ ꯑꯗ ꯑꯩꯈꯣꯏꯒꯤ ꯁꯦꯟꯇ꯭ꯔꯦꯜ ꯐꯣꯔꯁ ꯀꯩꯀꯥꯁꯨ ꯈꯔ ꯂꯥꯛꯁꯤꯟꯅꯔꯦ ꯁꯤꯗ꯫ ꯑꯩ ꯎꯠꯆꯔꯛꯀꯦ ꯇꯞ ꯇꯞꯅ꯫ ꯃꯣꯠ ꯈꯤꯇꯪ ꯐꯣꯡꯗꯣꯛꯄꯤꯔꯣ꯫ ꯑꯩꯈꯣꯏ ꯏꯅꯥꯎꯁꯨ ꯌꯥꯝ ꯁꯥꯎꯔꯒ ꯂꯩꯔꯤꯀꯣ꯫ ꯑꯩꯈꯣꯏ ꯁꯦꯟ ꯇꯤꯚꯤꯒꯤ ꯇꯤꯝꯅꯦ꯫ ꯃꯣꯠ ꯈꯤꯇꯪ ꯐꯣꯡꯗꯣꯛꯄꯤꯔꯣ꯫ ꯁꯤꯗ ꯂꯩꯔꯤꯕ ꯁꯤꯆꯨꯋꯦꯁꯟꯁꯦ ꯀꯃꯥꯏꯅ ꯇꯧꯕꯅꯣ? ꯅꯉꯣꯟꯗꯅꯤ, ꯅꯉꯣꯟꯗꯅꯤ꯫ ꯑꯩ ꯁꯛ ꯎꯠꯆꯔꯣꯏ, ꯁꯛ ꯎꯠꯆꯔꯣꯏ꯫ ꯊꯣꯏꯗꯣꯛꯅꯗꯤ ꯈꯪꯍꯧꯗ꯭ꯔꯦꯕꯀꯣ꯫ ꯑꯗꯣ ꯁꯤꯗ ꯃꯣꯏ ꯈꯔ ꯂꯥꯛꯑꯒ ꯕꯨꯠꯁꯦ ꯃꯣꯏꯒꯤ ꯃꯤ ꯈꯔ ꯈꯨꯟ ꯉꯥꯛꯄ ꯆꯠꯈꯤꯕ ꯀꯥꯡꯕꯨꯒꯤ ꯚꯣꯠ ꯊꯥꯗꯔꯝꯃꯦ ꯍꯥꯏꯕꯒꯤ ꯃꯑꯣꯡꯗꯒꯤ ꯁꯨꯃꯥꯏꯅ ꯏꯔꯥꯡꯁꯦ ꯊꯣꯛꯈꯤꯕ ꯑꯣꯏꯕꯖꯥꯠꯅꯤ꯫ ꯍꯧꯖꯤꯛꯁꯦ ꯑꯃꯨꯛ ꯃꯌꯥꯝ ꯂꯩꯀꯥꯏꯒꯤ ꯑꯩꯈꯣꯏ ꯂꯩꯔꯤꯕ ꯀꯥꯡꯕꯨꯁꯤꯅ ꯍꯥꯏꯔꯤꯁꯤꯅ ꯔꯤꯄꯣꯜ ꯇꯧꯁꯤ ꯍꯥꯏꯕꯅꯦꯕ꯫ ꯑꯗꯨꯗ ꯂꯩꯔꯤꯕ ꯄꯣꯂꯤꯡ ꯑꯣꯐꯤꯁꯔꯁꯤꯅ ꯇꯧꯗꯅꯕ, ꯍꯥꯏꯗꯤ ꯃꯈꯥ ꯇꯥꯕ ꯃꯌꯥꯝꯒꯤ ꯇꯧꯗꯅꯕ, ꯍꯥꯏꯗꯤ ꯑꯗꯨ ꯇꯧꯗꯅꯕ ꯃꯈꯥ ꯇꯥꯅ ꯆꯠꯊꯔꯒ, ꯏꯐ ꯑꯩ ꯑꯦꯛꯖꯥꯝꯄꯜ ꯑꯣꯏꯅ ꯑꯩꯁꯦ ꯂꯥꯛꯑꯝꯃꯤꯕ ꯀꯥꯡꯕꯨꯗꯨꯅ ꯊꯥꯗꯔꯝꯃꯦ, ꯑꯗꯨ ꯑꯣꯏꯇꯥꯔꯗꯤ ꯑꯩꯅ ꯆꯪꯕ ꯃꯇꯝꯗ ꯑꯩꯁꯦ ꯑꯃꯨꯛꯀ ꯕꯦꯂꯣꯠ ꯄꯦꯄꯔ ꯄꯤꯔꯒ ꯊꯥꯗꯍꯟꯒꯦ ꯍꯥꯏꯕꯅꯦꯕ꯫ ꯕꯦꯂꯣꯠ ꯄꯦꯄꯔ ꯄꯤꯔꯒ ꯊꯥꯗꯍꯟꯒꯦ꯫ ꯑꯗꯨꯗ ꯑꯗꯨ ꯑꯣꯏꯇꯥꯔꯗꯤ ꯄꯣꯠꯁꯦ ꯁꯨꯃꯥꯏꯅ ꯑꯃꯨꯛ ꯀꯟꯐ꯭ꯂꯤꯛ ꯑꯃ ꯂꯥꯛꯇꯣꯔꯦꯕ꯫ ꯏꯐ ꯑꯩꯁꯦ ꯑꯃꯨꯛꯀ ꯍꯥꯟꯅ ꯊꯥꯗꯔꯝꯃꯦ, ꯑꯩ ꯔꯤꯌꯦꯂꯤꯇꯤ ꯑꯣꯏꯅ ꯔꯐ ꯇꯧꯊꯣꯛꯑꯁꯤ꯫ ꯑꯩ ꯊꯥꯗꯗ꯭ꯔꯤꯅ ꯆꯪꯉꯒꯦ꯫ ꯑꯗꯨ ꯑꯣꯏꯇꯥꯔꯗꯤ ꯄꯣꯠꯁꯦ ꯃꯤ ꯑꯃꯅ ꯑꯍꯨꯝ ꯃꯔꯤ ꯆꯪꯕ ꯌꯥꯕꯒꯤ ꯃꯑꯣꯡꯗ ꯂꯥꯛꯇ꯭ꯔꯥ? ꯑꯗꯨꯗꯤ 600 ꯂꯩꯕꯗ ꯃꯣꯔ ꯗꯦꯟ 1000ꯗ ꯊꯥꯗꯕ ꯌꯥꯗꯣꯔꯤꯕ ꯑꯗꯨꯗꯤ ꯕꯨꯠ ꯑꯃꯗ꯫ ꯑꯩꯈꯣꯏ ꯁꯦꯟ ꯇꯤꯚꯤꯒꯤꯅꯤ꯫ ꯑꯗꯨꯗꯤ ꯁꯦꯟ ꯇꯤꯚꯤ ꯄ꯭ꯔꯦꯁ, ꯑꯩꯁꯦ ꯚꯣꯠ ꯊꯥꯗꯔꯝꯕ꯫ ꯌꯥꯎꯋꯦ, ꯌꯥꯎꯋꯦ, ꯂꯣꯏ ꯌꯥꯎꯋꯦ꯫ ꯑꯩꯁꯦ ꯚꯣꯠ ꯊꯥꯗꯔꯝꯕꯗꯩ ꯆꯦꯜꯂꯛꯄꯅꯦ, ꯑꯗꯨꯅꯅꯦ꯫ ꯁꯤꯗ ꯑꯩꯈꯣꯏ ꯀꯩꯅꯣ ꯂꯥꯏꯚ ꯊꯥꯔꯤ, ꯂꯥꯏꯚ ꯊꯥꯔꯤ, ꯀꯟꯅ ꯊꯥꯔꯤ꯫ ꯑꯩꯒꯤ ꯑꯥꯏ ꯀꯥꯔꯗꯁꯨ ꯌꯦꯡꯒꯦꯅ ꯍꯥꯏꯔꯛꯏꯁꯤꯗ ꯏꯔꯥꯡ ꯀꯟꯅ ꯊꯣꯛꯏꯀꯣ꯫ ꯍꯥꯏꯗꯤ ꯋꯥ ꯉꯥꯡꯕꯁꯤ ꯂꯨꯏꯌꯦꯕ꯫ ꯋꯥ ꯉꯥꯡꯕ ꯌꯥꯝ ꯂꯨꯏꯌꯦꯕ꯫ ꯍꯥꯏꯗꯤ ꯌꯥꯔꯦꯀꯣ꯫ ꯑꯩꯈꯣꯏ ꯉꯥꯡꯉꯣꯒ ꯅꯣꯏ ꯁꯤꯅ ꯑꯣꯜ ꯏꯟꯗꯤꯌꯥꯒꯤꯅꯤ꯫ ꯑꯣꯜ ꯏꯟꯗꯤꯌꯥꯒꯤ ꯀꯩꯅꯣ ꯇꯧꯕꯒꯤꯅꯦ, ꯑꯗꯨꯅ ꯑꯩꯈꯣꯏꯒꯤ ꯀꯩꯅꯣꯒꯤꯅꯤ꯫ ꯌꯥꯔꯅꯤꯀꯣ? ꯑꯗꯨꯝ ꯌꯥꯎꯕꯅꯦ ꯑꯗꯨꯝ꯫ ꯌꯥꯏ, ꯀꯩꯁꯨ ꯀꯥꯏꯗꯦ, ꯀꯩꯁꯨ ꯀꯥꯏꯗꯦ꯫ ꯏꯔꯥꯡ ꯊꯣꯛꯄꯒꯤꯅꯤ꯫ ꯑꯩꯈꯣꯏꯅ ꯍꯧꯖꯤꯛ ꯂꯥꯏꯚ ꯊꯥꯗꯣꯔꯛꯏꯁꯤꯁꯨ ꯃꯌꯥꯝꯁꯤꯗ ꯑꯩꯈꯣꯏꯒꯤ ꯅꯨꯡ ꯊꯣꯝꯃꯤꯔꯥ ꯀꯩꯅꯣ ꯈꯔ ꯇꯥꯜꯂꯛꯄꯁꯨ ꯌꯥꯎꯋꯦ꯫ ꯑꯗꯨꯒꯤꯅꯦ ꯑꯩꯈꯣꯏꯅ ꯂꯥꯏꯚ ꯊꯥꯗꯣꯛꯆꯔꯛꯏꯁꯦ꯫ ꯑꯗ ꯑꯩꯁꯦ ꯚꯣꯠ ꯀꯩꯅꯣ ꯀꯩꯀꯥ ꯇꯧꯔꯝꯕꯒꯤ ꯂꯩꯖꯔꯝꯕꯅꯦ꯫ ꯑꯗ ꯃꯣꯏ ꯃꯌꯥꯝꯁꯨ ꯑꯗꯨꯃꯥꯏꯅ ꯀꯥꯔꯗ ꯌꯦꯡꯒꯦ ꯈꯣꯠꯀꯦꯅ ꯈꯔ ꯍꯥꯏꯔꯛꯄꯁꯨ ꯌꯥꯎꯋꯤ꯫ ꯐꯩ, ꯑꯃꯔꯣꯝꯗ ꯁꯤꯒꯤ ꯀꯩꯅꯣ ꯍꯥꯏꯇꯥꯔꯦꯀꯣ, ꯑꯩꯈꯣꯏꯒꯤ ꯂꯧꯔꯤꯕ ꯀꯩꯅꯣꯁꯦ꯫ ꯍꯣꯔꯦꯟ ꯑꯃꯨꯛ ꯑꯞꯗꯦꯠ ꯇꯧꯖꯔꯛꯀꯦ ꯃꯌꯥꯝ, ꯃꯊꯪ ꯃꯊꯪ ꯀꯃꯥꯏ ꯀꯃꯥꯏ ꯂꯩꯒꯦꯗꯣ꯫ ꯀꯟꯅ ꯉꯥꯡꯅꯔꯤ ꯁꯣꯝ ꯅꯥꯀꯟꯗ꯫